the word of God that I bring you today, that will be very important in your life. ꯑꯗꯨꯒ ꯄꯨꯔꯛꯏꯕ ꯏꯁꯣꯔꯒꯤ ꯋꯥꯍꯩꯁꯤ ꯑꯗꯣꯝ ꯃꯌꯥꯝꯒꯤ ꯃꯐꯝꯗ ꯌꯥꯝꯅ ꯃꯔꯨ ꯑꯣꯏꯕ ꯏꯁꯣꯔꯒꯤ ꯋꯥꯍꯩꯁꯤꯡꯅꯤ꯫ ꯃꯔꯝ ꯑꯗꯨꯅ ꯑꯩꯈꯣꯏ ꯄꯨꯛꯅꯤꯡꯗ ꯉꯥꯏꯍꯥꯛꯇꯪ ꯋꯥꯈꯜ ꯇꯧꯁꯤ, ꯃꯗꯨꯗꯤ ꯑꯩꯈꯣꯏꯅ ꯏꯁꯣꯔꯒꯤ ꯃꯅꯥꯛꯇ ꯂꯥꯛꯄ ꯃꯇꯝꯗ ꯀꯔꯤꯒꯨꯝꯕ ꯈꯔ ꯐꯪꯅꯅꯕꯒꯤꯗꯃꯛꯇ ꯂꯥꯛꯄꯅꯤ꯫ ꯑꯩꯅ ꯑꯌꯥꯝꯕ ꯃꯇꯝꯗ ꯍꯥꯏ, ꯑꯩꯈꯣꯏꯅ ꯆꯥꯔꯆꯇ ꯂꯥꯛꯄ ꯍꯥꯏꯕꯁꯤ ꯀꯔꯤꯒꯨꯝꯕ ꯈꯖꯤꯛꯇꯪ ꯑꯣꯏꯁꯨ ꯐꯪꯅꯅꯕꯒꯤꯗꯃꯛꯇ ꯂꯥꯛꯄꯅꯤ꯫ ꯀꯣ, in often times I used to say that when we come to the church that we are coming to the church just to get something. ꯀꯔꯤꯒꯨꯝꯕ ꯈꯔ ꯐꯪꯅꯅꯕꯒꯤꯗꯃꯛꯇ ꯂꯥꯛꯄꯅꯤ꯫ So, ꯃꯔꯝ ꯑꯗꯨꯅ ꯑꯩꯈꯣꯏꯁꯨ ꯉꯁꯤꯒꯤ ꯅꯨꯃꯤꯠ ꯑꯁꯤꯗ ꯀꯔꯤꯒꯨꯝꯕ ꯈꯤꯇꯪ ꯐꯪꯅꯅꯕ ꯍꯣꯠꯅꯁꯤ꯫ Let's try to get something today, at least something which is very important in our life. Matthew 5ꯀꯤ 6ꯇ, let me read first Matthew 5:6. Matthew chapter 5 verse 6ꯇ ꯑꯩꯈꯣꯏ ꯄꯥꯃꯤꯟꯅꯁꯤ꯫ ꯌꯥꯝꯅ ꯇꯦꯟꯅ ꯃꯇꯝ ꯂꯧꯒꯅꯤ꯫ ꯙꯔꯃ ꯆꯦꯟꯕꯒꯤ ꯑꯔꯥꯝ ꯈꯧꯔꯥꯡꯂꯤꯕꯁꯤꯡ ꯑꯗꯨ ꯌꯥꯏꯐꯕꯅꯤ, ꯃꯔꯝꯗꯤ ꯃꯈꯣꯏꯕꯨ ꯊꯜꯍꯟꯕꯤꯒꯅꯤ꯫ In English, "Blessed are those who hunger and thirst for righteousness, because they will be filled." ꯁꯥꯁꯇ꯭ꯔꯒꯤ ꯋꯥꯍꯩ ꯇꯥꯔꯕ ꯑꯩꯈꯣꯏ ꯈꯨꯗꯤꯡꯒꯤ ꯃꯐꯝꯗ ꯏꯁꯣꯔꯅ ꯍꯦꯟꯅ ꯕꯣꯔ ꯄꯤꯕꯤꯕ ꯑꯣꯏꯁꯅꯨ꯫ ꯑꯥꯃꯦꯟ꯫ Listening to the word of God makes your life as a righteous person. ꯏꯁꯣꯔꯒꯤ ꯋꯥꯍꯩꯁꯦ ꯇꯥꯔꯒ ꯅꯈꯣꯏꯗ ꯀꯩꯗꯧꯔꯤ? Righteous person, ꯙꯔꯃ ꯆꯦꯟꯕ ꯃꯤ ꯑꯃ ꯑꯣꯏꯔꯛꯅꯕꯒꯤꯗꯃꯛꯇꯅꯤ꯫ We need food for our physical bodies. ꯑꯩꯈꯣꯏ ꯆꯥꯛ ꯆꯥꯕ ꯃꯊꯧ ꯇꯥꯏ꯫ ꯀꯔꯤꯒꯤꯅꯣ? ꯑꯩꯈꯣꯏ ꯍꯛꯆꯥꯡ ꯄꯥꯡꯒꯜꯒꯤꯗꯃꯛꯇꯅꯤ꯫ But we need again the word of God for our spiritual life. ꯑꯩꯈꯣꯏꯒꯤ ꯃꯅꯨꯡꯗ ꯂꯩꯔꯤꯕ spiritual lifeꯀꯤꯗꯃꯛꯇꯗꯤ ꯑꯩꯈꯣꯏ ꯏꯁꯣꯔꯒꯤ ꯋꯥꯍꯩꯁꯦ ꯑꯩꯈꯣꯏꯅ ꯇꯥꯕ ꯃꯊꯧ ꯇꯥꯏ꯫ ꯍꯧꯖꯤꯛꯇ ꯍꯥꯏꯕꯗ ꯀꯩꯅꯣ? ꯙꯔꯃ ꯆꯦꯟꯕꯒꯤ ꯑꯔꯥꯝ ꯈꯧꯔꯥꯡꯂꯤꯕꯁꯤꯡ ꯑꯗꯨ ꯌꯥꯏꯐꯕꯅꯤ, ꯃꯔꯝꯗꯤ ꯃꯈꯣꯏꯕꯨ ꯊꯜꯍꯟꯕꯤꯒꯅꯤ꯫ Blessed are those who hunger and thirst for righteousness, because they will be filled. ꯃꯁꯤꯒꯤ ꯁꯤꯒꯤꯁꯤꯗ ꯑꯩꯈꯣꯏꯅ ꯊꯦꯡꯅꯕꯁꯤ ꯑꯔꯥꯝ ꯈꯧꯔꯥꯡꯕ ꯍꯥꯏꯗꯅ ꯑꯩꯈꯣꯏꯅ ꯊꯦꯡꯅꯩ꯫ ꯑꯔꯥꯝ ꯈꯧꯔꯥꯡꯕ ꯀꯔꯤꯅꯣ? Hunger and thirst. Hunger ꯍꯥꯏꯕꯗꯤ ꯍꯪꯒ꯭ꯔꯤ, ꯆꯥꯛ ꯂꯥꯝꯕꯗꯨꯅꯤ꯫ ꯀꯣ, ꯆꯥꯛ ꯂꯥꯝꯕꯗꯨꯅꯤ, ꯑꯗꯨꯒ ꯊꯔꯁ ꯍꯥꯏꯕꯗꯤ ꯌꯥꯝꯅ ꯈꯧꯔꯥꯡꯕꯗꯨꯅꯤ, ꯊꯔꯁꯇꯤ ꯑꯣꯏꯕꯗꯨꯅꯤ꯫ ꯑꯗꯨꯅ ꯑꯅꯤꯃꯛꯁꯤꯅ, ꯍꯪꯒꯔ ꯑꯦꯟ ꯊꯔꯁ, ꯑꯅꯤꯃꯛꯁꯤꯅ ꯄꯨꯜꯂ ꯀꯩꯗꯧꯔꯦ? ꯌꯥꯝꯅ ꯑꯔꯥꯝ ꯈꯧꯔꯥꯡꯕ, ꯌꯥꯝꯅ ꯑꯔꯥꯝ ꯈꯧꯔꯥꯡꯕ꯫ ꯑꯗꯨꯅ, so, today's topic is, let us try to make hunger and thirst. ꯑꯃꯨꯛꯀꯁꯨ ꯍꯥꯏꯒꯦ, let us try to make hunger and thirst. ꯑꯩꯈꯣꯏꯁꯦ ꯀꯩꯗꯧꯔꯤ? ꯄꯨꯟꯁꯤꯗ ꯌꯥꯝꯅ ꯑꯔꯥꯝ ꯈꯧꯔꯥꯡꯕ ꯑꯃ ꯑꯣꯏꯁꯤ ꯍꯥꯏꯕ꯫ ꯌꯥꯝꯅ ꯑꯔꯥꯝ ꯈꯧꯔꯥꯡꯕ꯫ ꯀꯔꯤꯒꯨꯝꯕ ꯄꯣꯠ ꯑꯃ ꯑꯩꯈꯣꯏꯅ ꯆꯥꯗ꯭ꯔꯤꯉꯩ ꯃꯃꯥꯡꯗ ꯑꯩꯁꯦ ꯌꯥꯝꯅ ꯀꯩꯗꯧꯔꯤ? ꯆꯥꯅꯤꯡꯕ, ꯌꯥꯝꯅ ꯈꯧꯔꯥꯡꯕ ꯑꯣꯏꯕ ꯇꯥꯔꯒꯗꯤ, ꯑꯩꯅ ꯆꯥꯔꯤꯕ ꯄꯣꯠꯇꯣ ꯚꯦꯔꯤ ꯗꯤꯂꯤꯁꯤꯌꯁ ꯑꯣꯏꯒꯅꯤ ꯍꯥꯏꯕ, ꯍꯥꯎꯇꯕ ꯄꯣꯠꯁꯨ ꯍꯥꯎꯒꯅꯤ ꯍꯥꯏꯕ꯫ Like that, if I feel very thirsty, when I drink that water or any another juice, ꯀꯣ, ꯑꯩꯒꯤ thirsty will be quenched, but at the time I will get the very pleasure, ꯌꯥꯝꯅ ꯅꯨꯡꯉꯥꯏꯕ ꯐꯪꯒꯅꯤ, ꯍꯔꯥꯎꯕ ꯐꯪꯒꯅꯦꯕ꯫ So now, let's keep that topic in our heart. ꯑꯩꯈꯣꯏ ꯊꯃꯣꯏꯗ ꯑꯃꯨꯛꯀ ꯊꯝꯁꯤ꯫ ꯀꯔꯤꯅꯣ ꯍꯥꯏꯕꯗꯣ, ꯉꯁꯥꯏꯒꯤ ꯇꯣꯄꯤꯛꯇꯣ ꯊꯝꯕ ꯑꯩꯈꯣꯏ ꯆꯠꯇꯣꯔꯤꯕꯅꯤ꯫ Keeping our mind on the topic and will go along the word of God. ꯀꯣ, ꯑꯗꯨꯒꯤ ꯇꯣꯄꯤꯛꯇꯨꯒ ꯊꯝꯃꯒ ꯑꯩꯈꯣꯏꯅ ꯏꯁꯣꯔꯒꯤ ꯋꯥꯍꯩꯗꯨꯒꯤ ꯂꯝꯕꯤꯗꯨꯒ ꯑꯩꯈꯣꯏꯅ ꯆꯠꯀꯗꯧꯔꯤꯕꯅꯤ꯫ What was our topic and what is our topic? Let us make hunger and thirst. Let us make ourselves hunger and thirst. ꯌꯥꯝꯅ ꯆꯥꯛ ꯂꯥꯝꯕ, ꯌꯥꯝꯅ ꯈꯧꯔꯥꯡꯕ, ꯑꯔꯥꯝ ꯈꯧꯔꯥꯡꯕ ꯑꯃ ꯑꯩꯈꯣꯏ ꯑꯣꯏꯁꯤ ꯁꯤꯅꯤ, ꯑꯩꯈꯣꯏ ꯑꯣꯏꯍꯟꯁꯤ ꯁꯤꯅꯦꯕ꯫ So in what ways we have to hunger and thirst? ꯀꯔꯝꯕ ꯃꯑꯣꯡꯗꯅ ꯑꯩꯈꯣꯏꯅ ꯆꯥꯛ ꯂꯥꯝꯗꯣꯏꯁꯦ? ꯀꯔꯝꯕ ꯃꯑꯣꯡꯗꯅ ꯑꯩꯈꯣꯏꯅ ꯈꯧꯔꯥꯡꯗꯣꯔꯤꯁꯣ? ꯑꯗꯨꯒꯤꯗꯃꯛꯇ ꯇꯨ ꯄꯣꯏꯟꯠꯁ ꯑꯅꯤꯈꯛ ꯍꯥꯏꯁꯤ꯫ ꯑꯗꯣ in two ways we can, one is in physical and one another is spiritual. ꯀꯔꯤꯒꯤꯗꯃꯛꯇꯅꯣ ꯉꯁꯥꯏ ꯍꯥꯏꯕꯗꯣ, ꯇꯣꯄꯤꯛꯇ ꯍꯥꯏꯕꯗꯣ? Let us try to make hunger and thirst. ꯌꯥꯝꯅ ꯈꯧꯔꯥꯡꯕ ꯑꯣꯏꯍꯟꯁꯤ ꯍꯥꯏꯕꯅꯦꯕ꯫ ꯑꯗꯨ ꯑꯃꯅ ꯀꯩꯗꯅꯣ? ꯁ꯭ꯄꯤꯔꯤꯆꯨꯋꯦꯜ, ꯑꯗꯨꯒ ꯑꯃꯅ ꯐꯤꯖꯤꯀꯦꯜꯂꯤ꯫ ꯐꯤꯖꯤꯀꯦꯜꯂꯤꯗ we have eyes, ꯑꯩꯈꯣꯏꯒꯤ ꯏꯌꯔꯁꯨ ꯄꯥꯜꯂꯤ꯫ We have hands, legs, very important parts, ꯅꯠꯇ꯭ꯔꯣ? But if we use all these things in the physical or in the earthly desires, ꯀꯣ, ꯏꯁꯣꯔꯒꯤ ꯑꯄꯥꯝꯕ ꯅꯠꯇꯕꯔꯣꯝꯗ, ꯇꯥꯏꯕꯪꯄꯥꯟꯕꯒꯤ ꯑꯄꯥꯝꯕ, ꯍꯛꯆꯥꯡꯒꯤ ꯑꯥꯔꯠꯂꯤ ꯗꯤꯖꯥꯌꯔꯁꯀꯨꯝꯕꯗ, ꯑꯩꯈꯣꯏ ꯐꯤꯖꯤꯀꯦꯜ ꯗꯤꯖꯥꯌꯔꯁꯀꯨꯝꯕꯗ ꯁꯤꯖꯤꯟꯅꯕ ꯇꯥꯔꯒꯗꯤ, ꯃꯥꯡ ꯇꯣꯏꯕ ꯑꯗꯨꯒꯨꯝꯕ ꯑꯔꯣꯏꯕꯗ ꯐꯪꯒꯅꯤ꯫ But if I use all these things, ꯀꯣ, ꯑꯩꯒꯤ ꯑꯥꯏꯁ, ꯑꯩꯒꯤ ꯏꯌꯔ, ꯑꯩꯒꯤ ꯈꯨꯠꯁꯤꯡꯁꯦ, if I use all my parts in your parts in a right manner, ꯑꯗꯨ ꯑꯣꯏꯇꯥꯔꯗꯤ, you will go as a spiritual manner. ꯑꯗꯨꯅ let us try to make ourselves at a thirst and hunger. ꯑꯩꯈꯣꯏ ꯌꯥꯝꯅ ꯈꯧꯔꯥꯡꯕ, ꯑꯗꯨꯒ ꯌꯥꯝꯅ ꯆꯥꯛ ꯂꯥꯝꯕꯒꯨꯝꯅ ꯑꯩꯈꯣꯏꯁꯦ ꯂꯩꯁꯤ꯫ ꯑꯩꯈꯣꯏꯒꯤ ꯈꯨꯠꯇ ꯂꯩꯁꯤꯡꯁꯦ, I must have to have hunger to touch and to read the Bible. ꯑꯩꯒꯤ ꯕꯥꯏꯕꯜꯁꯦ ꯑꯩꯒꯤ ꯈꯨꯠꯅ ꯍꯥꯡꯗꯣꯛꯅꯕꯒꯤꯗꯃꯛꯇ, I must have to have hunger and thirst. ꯌꯥꯝꯅ ꯑꯔꯥꯝ ꯈꯧꯔꯥꯡꯕ ꯄꯣꯛꯍꯟꯁꯤ, in my hand, ꯑꯩꯒꯤ ꯈꯨꯠꯁꯤꯅ ꯀꯣ꯫ ꯑꯗꯒꯤ ꯑꯩꯒꯤ ꯈꯨꯠꯁꯤꯅ ꯀꯔꯤꯒꯨꯝꯕ ꯊꯕꯛ ꯑꯃ ꯇꯧꯕ ꯃꯇꯝꯗ ꯑꯔꯥꯝ ꯈꯧꯔꯥꯡꯕ ꯄꯣꯛꯑꯒ ꯇꯧꯁꯤ ꯀꯣ꯫ ꯑꯗꯨꯒꯤꯗꯃꯛꯇ ꯑꯩꯈꯣꯏꯒꯤ ꯑꯥꯏꯁ ꯂꯩꯔꯤꯕ, ꯑꯩꯈꯣꯏꯒꯤ ꯏꯌꯔꯁ ꯂꯩꯔꯤꯕ, ꯃꯃꯤꯠ ꯄꯥꯜꯂꯤꯕ, ꯑꯩꯈꯣꯏꯒꯤ ꯃꯅꯥꯀꯣꯡ ꯄꯥꯜꯂꯤꯕꯁꯦ ꯈꯧꯔꯥꯡꯕ ꯄꯣꯛꯁꯦꯕ꯫ ꯑꯩꯅ ꯑꯩꯈꯣꯏꯒꯤ ꯏꯆꯦꯗꯒꯤꯁꯨ ꯌꯥꯝꯅ ꯈꯧꯔꯥꯡꯕ ꯄꯣꯛꯁꯤ꯫ ꯀꯔꯤꯒꯤꯅꯣ ꯍꯥꯏꯕ ꯃꯇꯝꯗ, ꯏꯆꯦꯒꯤ ꯑꯐꯕ ꯋꯥꯄꯥꯎ ꯑꯩꯅ ꯇꯥꯅꯤꯡꯕꯒꯤꯗꯃꯛꯇ, ꯅꯈꯣꯏ ꯄꯨꯝꯅꯃꯛꯅꯁꯨ ꯑꯩꯉꯣꯟꯗꯒꯤ ꯑꯐꯕ ꯋꯥꯄꯥꯎ ꯇꯥꯅꯕꯒꯤꯗꯃꯛꯇ ꯅꯈꯣꯏ ꯑꯔꯥꯝ ꯈꯧꯔꯥꯡꯕ ꯄꯣꯛꯀꯗꯕ꯫ ꯑꯩꯅꯁꯨ ꯅꯈꯣꯏ ꯃꯌꯥꯝꯁꯤꯗꯒꯤ ꯑꯔꯥꯝ ꯈꯧꯔꯥꯡꯕ ꯇꯥꯅꯕꯒꯤꯗꯃꯛꯇ ꯑꯩꯅꯁꯨ ꯄꯣꯛꯀꯗꯕ꯫ ꯑꯗꯨꯃꯥꯏꯅ ꯌꯦꯡꯕꯁꯨ ꯃꯤꯠꯅꯁꯨ ꯑꯩꯒꯤ ꯑꯔꯥꯝ ꯈꯧꯔꯥꯡꯕꯁꯤ ꯅꯈꯣꯏꯗꯒꯤ ꯑꯐꯕ ꯎꯅꯕꯒꯤꯗꯃꯛꯇ, I must have to have hunger to see the good things from your life ꯀꯣ, from my life also, ꯑꯩꯒꯤ ꯄꯨꯟꯁꯤꯗꯒꯤꯁꯨ ꯄꯣꯛꯄ, ꯅꯈꯣꯏ ꯄꯨꯟꯁꯤꯗꯒꯤꯁꯨ ꯑꯩꯅ ꯈꯧꯔꯥꯡꯕ ꯄꯣꯛꯄ, ꯇꯥꯅꯤꯡꯕ ꯄꯣꯛꯄ, ꯑꯗꯨꯒꯤꯗꯃꯛꯇꯅꯦꯕ ꯀꯣ꯫ ꯑꯗꯨꯅ let us try to get hunger to see even our church. ꯑꯩꯈꯣꯏꯒꯤ ꯆꯔꯆꯁꯤꯒꯤꯗꯃꯛꯇꯁꯨ ꯑꯩꯈꯣꯏꯅ let us make ourselves to get ꯀꯩꯅꯣ, hunger and thirst. ꯑꯩꯈꯣꯏꯒꯤ ꯆꯔꯆꯁꯤꯒꯤꯗꯃꯛꯇꯁꯨ ꯑꯐꯕ ꯑꯣꯏꯅꯕꯒꯤꯗꯃꯛꯇ ꯑꯩꯈꯣꯏ ꯈꯧꯔꯥꯡꯁꯦꯕ꯫ ꯆꯨꯝꯅ ꯑꯩꯈꯣꯏ ꯆꯔꯆꯇ ꯂꯥꯛꯄꯗꯨ ꯅꯠꯇꯕ, ꯑꯩꯈꯣꯏ ꯈꯧꯔꯥꯡꯕ ꯄꯣꯛꯁꯦꯕ꯫ Keeping our mind in a right manner. ꯑꯐꯕ ꯃꯑꯣꯡꯗ ꯌꯦꯡꯉꯒ, ꯑꯐꯕ ꯃꯑꯣꯡꯗ ꯈꯜꯂꯒ, ꯏꯁꯣꯔꯒꯤ ꯋꯥꯍꯩꯕꯨ ꯀꯤꯔꯒ ꯑꯩꯈꯣꯏ ꯆꯔꯆꯀꯤꯗꯃꯛꯇ ꯑꯩꯈꯣꯏ ꯈꯟꯁꯦꯕ꯫ ꯑꯗꯨꯅ ꯑꯁꯨꯃꯥꯏꯅ ꯍꯥꯏꯕ ꯂꯩ꯫ ꯑꯗꯨꯒꯤꯗꯃꯛꯇ ꯑꯩꯅ ꯚꯔꯁ ꯑꯃꯇꯪ ꯄꯥꯁꯤ꯫ Let me read one verse which is from Psalm 42:2. 42ꯒꯤ ꯁꯥꯝꯒꯤ 2ꯗ ꯁꯨꯃꯥꯏꯅ, "ꯑꯩꯒꯤ ꯊꯋꯥꯏꯅ ꯏꯁꯣꯔ, ꯑꯍꯤꯡꯕ ꯏꯁꯣꯔꯕꯨ ꯈꯧꯔꯥꯡꯖꯩ꯫ My soul thirsts for God, for the living God." ꯁꯥꯝꯒꯤ ꯔꯥꯏꯇꯔꯁꯤꯅ, ꯁꯥꯝ ꯏꯔꯤꯕ ꯁꯥꯜꯃꯤꯁꯁꯤꯅ ꯃꯁꯥꯃꯛꯅ ꯏꯁꯣꯔꯒꯤ ꯋꯥꯍꯩꯁꯤ ꯃꯥꯅ ꯀꯩꯗꯧꯔꯤ? ꯊꯔꯁ ꯐꯣꯔ ꯒꯣꯗ, ꯏꯁꯣꯔꯒꯤꯗꯃꯛꯇ ꯈꯧꯔꯥꯡꯕ ꯂꯩꯌꯦꯕ꯫ ꯑꯩꯈꯣꯏꯁꯨ, all of us, ꯀꯩꯅꯣ, thirst and hunger for the God, ꯏꯁꯣꯔꯒꯤꯗꯃꯛꯇ ꯑꯩꯈꯣꯏ ꯑꯔꯥꯝ ꯈꯧꯔꯥꯡꯁꯤ ꯍꯥꯏꯕ, ꯑꯔꯥꯝ ꯈꯧꯔꯥꯡꯕ ꯄꯣꯛꯁꯤ ꯏꯁꯣꯔꯒꯤꯗꯃꯛꯇ꯫ Will not thirst, will not feel any thirst or ꯀꯩꯅꯣ, hunger for our earthly life, buildings, cars and all, et cetera, everything. But rather we have to get hunger or thirst for the Lord. ꯏꯁꯣꯔꯒꯤꯗꯃꯛꯇ, ꯏꯁꯣꯔꯒꯤ ꯑꯦꯛꯁꯄꯥꯟꯁꯟꯒꯤ ꯀꯤꯡꯗꯝꯒꯤꯗꯃꯛꯇ ꯑꯩꯈꯣꯏꯁꯤ ꯀꯩꯗꯧꯔꯤ? ꯑꯔꯥꯝ ꯈꯧꯔꯥꯡꯕꯁꯤ ꯄꯣꯛꯁꯦꯕ꯫ ꯑꯗꯨꯅ ꯑꯩꯈꯣꯏꯅ ꯈꯧꯔꯥꯡꯕꯁꯦ ꯑꯩꯈꯣꯏ ꯄꯨꯛꯅꯤꯡꯗ ꯂꯩꯁꯤ꯫ ꯃꯗꯨꯒꯤꯗꯃꯛꯇ ꯑꯃꯨꯛꯀꯁꯨ ꯑꯩꯅ ꯍꯥꯏꯒꯅꯤ, ꯁꯥꯝ ꯅꯝꯕꯔ 107ꯒꯤ 9ꯗ, let me read Psalm 107ꯒꯤ 9ꯗ, "ꯃꯔꯝꯗꯤ ꯃꯍꯥꯛꯅ ꯈꯧꯔꯥꯡꯂꯕ ꯊꯋꯥꯏꯕꯨ ꯄꯦꯜꯍꯟꯕꯤ"꯫ Very important, okay? ꯃꯔꯝꯗꯤ ꯈꯧꯔꯥꯡꯂꯕ ꯊꯋꯥꯏꯕꯨ ꯄꯦꯜꯍꯟꯕꯤ, ꯃꯕꯨꯛ ꯂꯥꯝꯂꯕ ꯊꯋꯥꯏꯕꯨ ꯑꯐꯕꯅ ꯊꯜꯍꯟꯕꯤ꯫ Wow, hallelujah. For he satisfy the longing soul and fills the hungry soul with goodness. ꯀꯩꯅꯣ ꯍꯥꯏꯕꯗ ꯉꯁꯥꯏꯒꯤꯗꯣ, ꯈꯧꯔꯥꯡꯂꯕ ꯊꯋꯥꯏꯕꯨ ꯄꯦꯜꯍꯟꯕꯤ꯫ ꯀꯔꯝꯕ ꯊꯋꯥꯏꯕꯨ ꯄꯦꯜꯍꯟꯕꯤ? ꯈꯧꯔꯥꯡꯂꯕ ꯊꯋꯥꯏꯕꯨ ꯄꯦꯜꯍꯟꯕꯤꯕ꯫ ꯑꯩꯈꯣꯏꯁꯦ ꯈꯧꯔꯥꯡꯕ ꯑꯣꯏꯕ ꯇꯥꯔꯒꯗꯤ, ꯀꯔꯤꯒꯤꯗꯃꯛꯇ ꯈꯧꯔꯥꯡꯕꯅ? Why should we be hunger or thirst? ꯀꯔꯤꯒꯤꯗꯃꯛꯇꯅꯣ? We have to get hunger or thirst for the Lord, for the word of God, for the goodness, to see the good things, to hear the good news from all of us, ꯅꯠꯇ꯭ꯔꯣ? ꯑꯩꯈꯣꯏ ꯃꯤꯉꯣꯟꯗꯒꯤ ꯇꯥꯅꯅꯕ, ꯑꯐꯕ ꯇꯥꯅꯅꯕꯒꯤꯗꯃꯛꯇ ꯑꯩꯈꯣꯏ ꯊꯔꯁꯇꯤ ꯑꯣꯏꯁꯤ꯫ ꯑꯩꯈꯣꯏ ꯃꯤꯒꯤ ꯑꯐꯕ ꯎꯅꯅꯕꯒꯤꯗꯃꯛꯇ ꯑꯩꯈꯣꯏꯁꯦ ꯊꯔꯁꯇꯤ, ꯍꯪꯒ꯭ꯔꯤ ꯑꯣꯏꯁꯤ꯫ ꯑꯩꯈꯣꯏ ꯆꯔꯆꯀꯤ ꯑꯐꯕ ꯑꯣꯏꯅꯕꯒꯤꯗꯃꯛꯇ ꯑꯩꯈꯣꯏꯁꯦ ꯊꯔꯁꯇꯤ ꯐꯤꯜ ꯇꯧꯁꯤ꯫ ꯑꯗꯨ ꯑꯣꯏꯕ ꯇꯥꯔꯒꯗꯤ, those who are thirsty, ꯀꯣ, for those people, God will fill. ꯑꯐꯕꯅ ꯊꯟꯒꯅꯤ꯫ Fill with what? ꯀꯔꯤꯅ ꯊꯜꯍꯟꯒꯅꯤ? Fill with the goodness. ꯑꯐꯕꯅ ꯊꯜꯍꯟꯒꯅꯦꯕ꯫ That means God see what is lack in your life. ꯏꯁꯣꯔꯅ ꯎꯕ ꯐꯪꯉꯤ, ꯅꯪꯒꯤ ꯄꯨꯟꯁꯤꯗ, ꯑꯩꯒꯤ ꯄꯨꯟꯁꯤꯗ ꯀꯔꯤ ꯑꯋꯥꯠꯄ ꯂꯩ ꯍꯥꯏꯕꯁꯦ ꯏꯁꯣꯔꯅ ꯎꯕ ꯐꯪꯉꯦꯕ꯫ ꯃꯔꯝ ꯑꯗꯨꯅ ꯁꯣꯏꯗꯅ ꯅꯪꯒꯤ ꯑꯋꯥꯠꯄ ꯂꯩꯕ ꯃꯐꯝꯗꯨꯗ ꯏꯁꯣꯔꯅ ꯃꯦꯟꯁꯤꯟꯕꯤꯒꯅꯦꯕ꯫ That is why Psalm number 107:9 says like this, "For he satisfy the longing soul." ꯀꯣ, he satisfies the longing soul. ꯑꯩꯒꯤ ꯌꯥꯝꯅ ꯈꯧꯔꯥꯡꯖꯕ ꯂꯩꯕ ꯃꯇꯝꯗ ꯏꯁꯣꯔꯅ ꯁꯣꯏꯗꯅ ꯑꯩꯈꯣꯏꯗ ꯁꯦꯇꯤꯁꯐꯥꯏ ꯑꯣꯏꯍꯟꯒꯅꯦꯕ꯫ And also again, and fills the hungry soul with goodness. ꯑꯐꯕꯅ ꯊꯜꯍꯟꯕꯤꯒꯅꯦꯕ, ꯑꯐꯕꯅ ꯊꯜꯍꯟꯕꯤꯒꯅꯦꯕ꯫ ꯑꯩꯒꯤ ꯂꯩꯔꯝꯗꯕ ꯄꯣꯠ ꯑꯩꯒꯤ ꯂꯩꯔꯛꯀꯅꯦꯕ꯫ If I think that I must have to have one car for my mission work, that surely God will add to you. ꯁꯣꯏꯗꯅ ꯂꯩꯔꯛꯀꯅꯦꯕ꯫ ꯅꯪꯅ ꯀꯔꯤꯒꯨꯝꯕ ꯈꯟꯕ ꯇꯥꯔꯒꯗꯤ, ꯑꯩꯈꯣꯏꯒꯤ ꯆꯔꯆꯀꯤ ꯀꯔꯤꯒꯨꯝꯕ ꯆꯔꯆ ꯑꯃ ꯑꯣꯏꯅꯅꯕ ꯈꯟꯕ ꯇꯥꯔꯒꯗꯤ, God will add that, God will fill that. ꯏꯁꯣꯔꯅ ꯃꯗꯨ ꯁꯣꯏꯗꯅ ꯄꯤꯔꯛꯀꯅꯤ꯫ That means, by doing like this, by using all our body, mind, eyes, and all everything in the right manner, in the right way, that everything will be added to you and everything will be added to us. ꯑꯩꯈꯣꯏꯗ ꯄꯨꯝꯅꯃꯛꯇ, ꯅꯈꯣꯏꯗ ꯄꯨꯝꯅꯃꯛꯇ ꯄꯤꯕꯤꯒꯅꯤ ꯍꯥꯏꯕ꯫ ꯄꯤꯕꯤꯒꯅꯤ ꯍꯥꯏꯕꯁꯦ ꯏꯁꯣꯔꯒꯤ ꯋꯥꯍꯩꯅꯦꯕꯀꯣ꯫ ꯑꯗꯨꯅ ꯑꯩꯈꯣꯏ, doing like this, we can make ourselves as a righteous person. ꯑꯁꯨꯝ ꯍꯥꯏꯅ ꯇꯧꯖꯕꯁꯤꯅ ꯑꯩꯈꯣꯏꯗ ꯀꯔꯤ ꯑꯣꯏꯍꯜꯂꯤ? ꯑꯩꯈꯣꯏꯁꯦ ꯙꯔꯃ ꯆꯦꯟꯕ ꯑꯃ ꯑꯣꯏꯍꯜꯂꯦꯕ꯫ If I do the good things, that means I will be as a righteous person. ꯅꯠꯇ꯭ꯔꯣ? ꯑꯐꯕ ꯊꯕꯛ ꯇꯧꯕ ꯃꯤꯗꯨꯕꯨ ꯙꯔꯃ ꯆꯦꯟꯕ ꯃꯤ ꯑꯃ ꯑꯣꯏꯅ ꯁꯤꯡꯊꯥꯅꯩꯌꯦꯕ꯫ We remark as a ꯀꯩꯅꯣ, righteous person. ꯑꯐꯕ ꯊꯕꯛ ꯇꯧꯕ ꯃꯤꯗꯨꯕꯨ ꯙꯔꯃ ꯆꯦꯟꯕ ꯑꯣꯏꯅ ꯁꯤꯡꯊꯥꯅꯩꯌꯦꯕ꯫ ꯑꯗꯨꯅꯅꯤ ꯑꯩꯈꯣꯏꯅ, the longing soul is filled with satisfied, ꯅꯠꯇ꯭ꯔꯥ? The hungry soul is filled with goodness. ꯑꯐꯕꯗꯨꯅ ꯊꯜꯍꯟꯕꯤꯒꯅꯦꯕ꯫ ꯃꯔꯝ ꯑꯗꯨꯅ ꯑꯩꯈꯣꯏꯅ ꯑꯃꯇꯪꯒ ꯍꯥꯏꯁꯤ꯫ Now let me just read one verse only, after that we'll wind up. ꯃꯦꯊ꯭ꯌꯨꯒꯤ 5ꯀꯤ 6ꯇ ꯑꯩꯅ ꯐꯥꯔꯁꯇ ꯄꯥꯈꯤꯕꯗꯣ ꯀꯔꯤꯅꯣ ꯍꯥꯏꯕꯗꯣ ꯑꯃꯨꯛꯀ ꯑꯃꯨꯛ ꯌꯦꯡꯃꯤꯟꯅꯁꯦꯕ꯫ ꯙꯔꯃ ꯆꯦꯟꯕꯒꯤꯗꯃꯛ ꯑꯔꯥꯝ ꯈꯧꯔꯥꯡꯂꯤꯕꯁꯤꯡ ꯑꯗꯨ ꯌꯥꯏꯐꯕꯅꯤ, ꯃꯔꯝꯗꯤ ꯃꯈꯣꯏꯕꯨ ꯊꯜꯍꯟꯕꯤꯒꯅꯤ꯫ ꯍꯧꯖꯤꯛꯇꯁꯨ ꯍꯥꯏꯈꯤꯕꯗ ꯌꯥꯎꯈꯤꯕ ꯄꯣꯠꯅꯤ꯫ ꯙꯔꯃ ꯆꯦꯟꯕꯒꯤꯗꯃꯛꯇ ꯈꯧꯔꯥꯡꯕꯁꯦ, let us try to make ourselves as a very thirst or hunger as a righteous person. ꯙꯔꯃ ꯆꯦꯟꯕ ꯑꯃ ꯑꯣꯏꯅ ꯑꯩꯈꯣꯏ ꯈꯧꯔꯥꯡꯕ ꯄꯣꯛꯁꯤ꯫ ꯙꯔꯃ ꯆꯦꯟꯕ ꯑꯣꯏꯈꯅ ꯑꯔꯥꯝꯕ ꯈꯧꯔꯥꯡꯁꯤ꯫ ꯙꯔꯃ ꯆꯦꯟꯕꯒꯤ ꯑꯣꯏꯅ ꯑꯩꯈꯣꯏ ꯆꯥꯛ ꯂꯥꯝꯁꯤ꯫ That means the work of the righteous person is only in the good way. ꯑꯐꯕ ꯂꯝꯕꯤꯗꯨ ꯈꯛ ꯇꯧꯕꯗꯨ ꯙꯔꯃ ꯆꯦꯟꯕꯒꯤ ꯊꯕꯛꯁꯤꯡ ꯉꯥꯛꯇꯅꯦꯕ꯫ ꯐꯠꯇꯕ ꯂꯝꯕꯤ ꯇꯧꯕ ꯊꯕꯛꯁꯤꯡ ꯄꯨꯝꯅꯃꯛꯇꯨ ꯑꯩꯈꯣꯏꯒꯤ ꯑꯃꯥꯡ ꯑꯇꯥꯒꯤ ꯗꯤꯁꯇ꯭ꯔꯛꯁꯟꯒꯤ ꯉꯥꯛꯇꯅꯦꯕ꯫ So if I use my hand, if I use my eyes, if I use my mind in the right manner, ꯑꯗꯨ ꯑꯣꯏꯕ ꯇꯥꯔꯒꯗꯤ, I make myself as a righteous person. Those who are righteous will be filled ꯋꯤꯠ the, ꯀꯩꯅꯣ ꯍꯥꯏꯕꯗ, ꯒꯨꯗꯅꯦꯁ, ꯑꯐꯕꯗꯨꯅ ꯊꯜꯍꯟꯕꯤꯒꯅꯦꯕ꯫ That is for sure that God's word is all the time true. ꯃꯇꯝ ꯄꯨꯝꯅꯃꯛꯇ ꯆꯨꯝꯗꯨꯅꯇ ꯂꯩꯕ ꯏꯁꯣꯔꯒꯤ ꯋꯥꯍꯩꯅꯦꯕ꯫ ꯑꯗꯨ ꯑꯣꯏꯕ ꯃꯔꯝꯅ ꯏꯁꯣꯔꯒꯤ ꯋꯥꯍꯩ ꯂꯩꯕ ꯃꯐꯝꯗ ꯑꯩꯈꯣꯏ ꯂꯩꯕ ꯃꯇꯝꯗ ꯑꯩꯈꯣꯏꯗ ꯁꯤꯌꯣꯔꯂꯤ ꯒꯣꯗ will work, ꯏꯁꯣꯔ ꯑꯩꯈꯣꯏꯅ ꯊꯕꯛ ꯐꯪꯕꯤꯒꯅꯦꯕ꯫ ꯑꯗꯨꯅ ꯑꯩꯈꯣꯏꯗ ꯀꯔꯤ ꯋꯥꯠꯂꯤ ꯍꯥꯏꯕꯗꯣ, what is lack in our life, God sees. ꯏꯁꯣꯔꯅ ꯎꯕ ꯐꯪꯉꯦꯕ ꯑꯩꯈꯣꯏ ꯑꯋꯥꯠꯄꯁꯤꯡꯗꯣ꯫ ꯑꯗꯨꯒꯤ ꯑꯋꯥꯠꯄꯁꯤꯡ ꯑꯗꯣ He will fill upon us. But to those, ꯀꯅꯥꯒꯤꯗꯅꯣ? Those who are righteous, ꯙꯔꯃ ꯆꯦꯜꯂꯕ ꯃꯤꯁꯤꯡꯗꯨꯒꯤꯗꯃꯛꯇ, ꯈꯧꯔꯥꯡꯂꯕ, ꯙꯔꯃ ꯆꯦꯟꯕꯒꯤꯗꯃꯛꯇ ꯈꯧꯔꯥꯡꯅ ꯂꯩꯔꯕ ꯃꯤꯁꯤꯡꯗꯨꯒꯤꯗꯃꯛꯇ ꯑꯗꯨꯒ ꯉꯁꯥꯏꯒꯤ ꯐꯤꯜ ꯇꯧꯕꯤꯒꯅꯦꯕ, ꯑꯋꯥꯠꯄꯗꯣ ꯃꯦꯟꯁꯤꯟꯕꯤꯒꯅꯦꯕ꯫ ꯅꯪꯒꯤ ꯊꯃꯣꯏꯗ ꯂꯩꯔꯝꯗꯕ ꯄꯣꯠ ꯑꯃ ꯂꯩꯕꯒꯤꯗꯃꯛꯇ ꯏꯁꯣꯔꯅ ꯃꯦꯟꯁꯤꯟꯕꯤ꯫ ꯀꯔꯤꯒꯤꯗꯃꯛꯇꯅꯣ? As you lead your life as a righteous person, ꯅꯪꯒꯤ ꯄꯨꯟꯁꯤꯗ ꯅꯪ ꯅꯁꯥꯅ ꯂꯝꯖꯤꯡꯕ, ꯙꯔꯃ ꯆꯦꯟꯕꯒꯤ ꯂꯝꯖꯤꯡꯕ ꯑꯣꯏꯅ ꯆꯠꯄ ꯃꯇꯝꯗ ꯈꯛꯇꯗ ꯅꯪꯒꯤ ꯄꯨꯟꯁꯤ ꯑꯗꯨ ꯃꯥꯏ ꯄꯥꯛꯄ ꯑꯣꯏꯕ ꯉꯝꯒꯅꯦꯕ꯫ ꯑꯗꯨꯅ ꯍꯥꯏꯔꯤꯕꯁꯤꯡꯁꯦ ꯑꯩꯈꯣꯏꯒꯤ ꯖꯤꯁꯨꯅ ꯂꯩꯔꯤꯉꯩꯒꯤ ꯃꯇꯝꯗ, on the mountain side, Jesus went up on the mountain side and he teach to the disciple, 12 disciple. ꯃꯥꯒꯤ 12 ꯗꯤꯁꯥꯏꯄꯜ ꯑꯗꯨꯒ ꯇꯝꯃꯝꯕꯅꯦꯕ꯫ ꯀꯔꯤ ꯍꯥꯏꯅ ꯇꯝꯃꯤꯅꯣ? ꯂꯣꯏꯁꯤꯜꯂꯁꯤ꯫ Blessed are those who hunger and thirst for righteousness. ꯀꯣ, ꯙꯔꯃ ꯆꯦꯟꯕꯒꯤ ꯑꯔꯥꯝ ꯈꯧꯔꯥꯡꯂꯤꯕꯁꯤꯡ ꯑꯗꯨ ꯌꯥꯏꯐꯕꯅꯤ, because they will fill, ꯃꯔꯝꯗꯤ ꯃꯈꯣꯏꯕꯨ ꯊꯜꯍꯟꯕꯤꯒꯅꯤ, ꯃꯈꯣꯏꯕꯨ ꯊꯜꯍꯟꯕꯤꯒꯅꯤ꯫ ꯙꯔꯃ ꯆꯦꯟꯕꯒꯤ ꯑꯔꯥꯝ ꯈꯧꯔꯥꯡꯕꯗꯣ ꯐꯠꯇꯕꯅꯗꯤ ꯀꯩꯁꯨ ꯊꯜꯍꯜꯂꯔꯣꯏꯕ꯫ Those who are thirsty and who are hunger for the righteousness will not be filled with the, ꯀꯩꯅꯣ, evil manner, ꯐꯠꯇꯕ ꯂꯝꯆꯠꯅꯗꯤ ꯊꯜꯍꯜꯂꯔꯣꯏ꯫ That means only with the goodness, ꯑꯐꯕꯗꯨꯅ ꯊꯜꯍꯟꯕꯤꯒꯅꯦꯕ꯫ ꯑꯗꯣ let's think again that what was the topic? ꯀꯔꯤꯅꯣ ꯇꯣꯄꯤꯛꯇꯨ ꯑꯣꯏꯈꯤꯕꯗꯣ? ꯀꯩꯅꯣ, let us make thirst and hunger in our life. ꯑꯩꯈꯣꯏꯒꯤ ꯄꯨꯟꯁꯤꯗ ꯑꯩꯈꯣꯏ ꯏꯁꯥꯅ ꯏꯁꯥꯕꯨ ꯌꯥꯝꯅ ꯑꯔꯥꯝ ꯈꯧꯔꯥꯡꯕ ꯄꯣꯛꯁꯦꯕ, ꯑꯔꯥꯝ ꯈꯧꯔꯥꯡꯕ ꯄꯣꯛꯁꯦꯕ꯫ ꯀꯔꯤꯒꯨꯝꯕ ꯑꯃꯈꯛ, something is to be different, ꯀꯔꯤꯒꯨꯝꯕ ꯑꯃꯈꯛ ꯈꯔ ꯇꯣꯉꯥꯟꯅ ꯇꯧꯁꯦꯕ꯫ We have to do something different. Our mind is to be stick only as a righteous person, righteous work, righteous deed. ꯑꯗꯨꯃꯥꯏꯅ ꯑꯩꯈꯣꯏ ꯂꯩꯁꯦꯕ꯫ Okay, thank you so much, that much for today. ꯉꯁꯤꯒꯤꯗꯃꯛꯇꯗꯤ ꯑꯁ꯭ꯋꯥꯏ ꯐꯥꯎꯇꯅꯤ꯫ ꯇꯥꯈ꯭ꯔꯕ ꯈꯨꯗꯤꯡꯒꯤ ꯃꯐꯝꯗ ꯏꯁꯣꯔꯅ ꯍꯦꯟꯅ ꯕꯣꯔ ꯄꯤꯕꯤꯕ ꯑꯣꯏꯁꯅꯨ꯫ ꯑꯗꯨ ꯋꯥꯈꯜ ꯊꯝꯁꯤ, "Those who are righteous will be filled with the goodness" ꯍꯥꯏꯕꯗꯣ ꯑꯩꯈꯣꯏ ꯄꯨꯛꯅꯤꯡ ꯄꯨꯝꯅꯃꯛꯇ ꯑꯩꯈꯣꯏ ꯊꯝꯁꯤ꯫ ꯑꯗꯨꯒꯤꯗꯃꯛꯇ ꯏꯁꯣꯔꯅ ꯕꯣꯔ ꯄꯤꯕꯤꯕ ꯑꯣꯏꯁꯅꯨ꯫